ꯑꯩꯒꯤ ꯏꯁꯦꯟ ꯅꯨꯄꯥꯗꯣ ꯊꯥꯡ ꯂꯧ ꯆꯠꯅꯤ ꯍꯥꯏꯕꯗꯣ ꯍꯧꯖꯤꯛ ꯐꯥꯎ ꯂꯥꯛꯇꯦꯅꯦ꯫ ꯃꯁꯤ ꯌꯦꯡꯉꯨꯅꯦ꯫ ꯚꯥꯏ, ꯚꯥꯏ, ꯊꯥꯡ ꯄꯨꯔꯛꯑꯦ, ꯊꯥꯡ ꯄꯨꯔꯛꯑꯦ꯫ ꯚꯥꯏ, ꯏꯁ, ꯅꯪ ꯉꯁꯥꯏꯗꯩ ꯉꯥꯏꯔꯤꯅꯤꯅꯦ꯫ ꯁꯤꯗꯅ, ꯁꯤ ꯀꯥꯏꯗꯩ ꯊꯥꯡꯅꯣ ꯁꯤꯕꯣ? ꯌꯥꯝ ꯊꯤ ꯉꯥꯛꯇ ꯁꯤꯕꯣ꯫ ꯃꯅꯤꯡꯗ ꯂꯩꯔꯝꯕ꯫ ꯅꯉꯣꯟꯗ ꯑꯣꯏꯅ ꯆꯣꯡꯅ ꯄꯤꯔꯛꯇꯅ ꯃꯁꯤ꯫ ꯌꯦꯡꯉꯨꯅꯦ ꯁꯤꯕꯣ, ꯏꯁ, ꯀꯌꯥꯝ ꯋꯥꯗꯤ ꯌꯦꯡꯉꯨ, ꯐꯦꯡꯕꯗ ꯁꯤ ꯃꯇꯝ ꯌꯥꯝ ꯆꯪꯉꯅꯤ꯫ ꯃꯉꯣꯟꯗ ꯍꯣꯔꯦꯟ ꯌꯥꯟꯕꯩ ꯃꯇꯝ ꯌꯥꯝ ꯆꯪꯉꯅꯤ ꯁꯤꯗꯤ꯫ ꯑꯁ, ꯁꯤ ꯀꯌꯥꯝ ꯋꯥꯔꯦ ꯌꯦꯡꯉꯨ ꯐꯦꯡꯕꯁꯤꯗ꯫ ꯃꯁꯤ ꯁꯨꯝ ꯌꯦꯡꯉꯨꯅꯦ ꯁꯤꯕꯣ꯫ ꯑꯩ ꯋꯥꯍꯟꯗꯅ ꯈꯣꯠꯇꯅ ꯁꯤꯃ ꯐꯦꯡꯅ ꯍꯣꯠꯅꯕ꯫ ꯏꯕꯥꯏ, ꯅꯪꯅ ꯍꯣꯔꯦꯟ ꯃꯤ ꯌꯥꯟꯗꯣꯏ ꯇꯧꯔꯤꯁꯤꯕꯣ꯫ ꯑꯁ, ꯅꯪꯒꯤ ꯍꯧꯅꯕꯤꯗꯣ ꯑꯃꯨꯛ ꯇꯧꯔꯛꯑꯗꯤ, ꯑꯁ, ꯕꯦꯔꯥ ꯇꯥꯅꯤꯀꯣ ꯏꯕꯥꯏ꯫ ꯑꯣꯀꯦ꯫ ꯑꯗꯨ ꯇꯧꯗꯅꯕ ꯅꯠꯇ꯭ꯔꯣ ꯏꯁꯦꯟ ꯅꯪꯉꯣꯟꯗ ꯅꯍꯥꯟꯗꯒꯤ ꯂꯧ ꯁꯪꯒꯝ ꯀꯌꯥꯒꯤꯅꯣ ꯅꯪꯅ ꯑꯩꯅ ꯐꯤꯔꯨꯛ ꯍꯦꯜꯂꯤꯗꯣ? ꯑꯗꯨꯕꯨꯗꯤ ꯆꯨꯝꯃꯤ ꯚꯥꯏ, ꯑꯗꯣ ꯑꯗꯣ ꯊꯦ ꯍꯧꯖꯤꯛꯇꯤ ꯍꯛꯆꯥꯡ ꯀꯩꯝ ꯂꯩꯇꯦ ꯈꯣꯠꯇꯦ ꯎꯗ꯭ꯔꯣꯁꯦ? ꯑꯩꯒꯤ ꯍꯛꯆꯥꯡ ꯐꯤꯕꯝꯁꯦ꯫ ꯐꯕꯨꯗꯤ ꯐꯒꯠꯂꯦ ꯑꯩꯈꯣꯏ ꯏꯕꯥꯏ ꯍꯛꯆꯥꯡꯁꯦ꯫ ꯑꯗꯨꯅꯦ, ꯌꯦꯡꯉꯣ, ꯁꯤ ꯌꯦꯡꯉꯨꯅꯦ꯫ ꯃꯥ ꯍꯣꯔꯦꯟꯗꯤ ꯑꯩꯅ ꯅꯨꯡꯉꯥꯏꯗꯣꯔꯤꯕꯅꯤ꯫ ꯃꯉꯛꯁꯝꯗꯨ ꯆꯣꯞꯅ ꯌꯥꯜꯂꯒ ꯍꯣꯔꯦꯟ ꯃꯥꯏ ꯃꯉꯛꯁꯝꯗꯨ ꯐꯤꯗꯤꯡ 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 ꯀꯥꯏ ꯂꯧ꯫ ꯍꯣꯔꯦꯟ ꯅꯨꯡꯉꯥꯏꯗꯣ꯫ ꯑꯗꯨꯒꯤ ꯋꯥꯈꯜꯗ ꯃꯥꯅ ꯂꯩꯀꯥꯏꯗ ꯌꯦꯡꯉꯨꯅꯦ꯫ ꯃꯥꯅ ꯏꯁ ꯃꯃꯤꯡꯅꯤ ꯀꯥꯏ ꯂꯨꯝꯐꯨ ꯇꯣꯝꯕ ꯀꯥꯏꯅꯒ ꯊꯣꯟꯖꯜꯂꯒ꯫ ꯍꯥꯏꯁꯦ꯫ ꯏꯁ, ꯃꯥ ꯌꯥꯝ ꯐꯥꯎꯕꯒꯤ ꯃꯑꯣꯡꯗꯒ ꯇꯧꯗꯅ꯫ ꯑꯗꯨꯅꯦ꯫ ꯃꯥꯅꯒ ꯑꯩ ꯌꯥꯅꯤꯡꯕꯅ ꯂꯣꯏꯔꯕꯅꯦ꯫ ꯃꯥꯅꯒ ꯑꯩꯅꯒ ꯄꯥꯝꯖꯕ ꯅꯨꯄꯤꯗꯣ ꯀꯔꯤꯕ ꯑꯩꯈꯣꯏ ꯂꯩꯀꯥꯏꯒꯤꯗꯣ ꯀꯔꯤꯕ? ꯊꯕꯥ꯫ ꯊꯕꯥꯗꯨꯗ ꯏꯁ ꯃꯥꯅꯒ ꯇꯧꯔꯤꯗꯣ꯫ ꯃꯥ ꯑꯩ ꯈꯜꯂꯨ ꯈꯜꯂꯨꯔꯒ ꯌꯦꯡꯉꯨꯅꯦ꯫ ꯃꯥꯅ ꯊꯕꯥꯗꯣ ꯅꯍꯥꯟ ꯐꯨꯔꯝꯃꯦ ꯍꯥꯏꯕ ꯅꯠꯇ꯭ꯔꯥ ꯑꯗ? ꯑꯩ ꯑꯗꯨꯒꯤ ꯏ ꯌꯥꯝ ꯀꯥꯔꯤꯅꯦ ꯃꯥ꯫ ꯑꯗꯨꯒꯤꯅꯦ ꯉꯁꯤ ꯑꯩꯅ ꯏꯁꯦꯟꯗ ꯂꯧ ꯁꯪꯒꯝ ꯀꯌꯥꯒꯤꯅꯣ? ꯂꯧ ꯁꯪꯒꯝ ꯀꯌꯥꯅꯣ? ꯌꯥꯝ ꯏꯁꯦꯟ ꯂꯧ ꯁꯪꯒꯝ 20, 30ꯃꯨꯛꯀꯤ ꯄꯤꯔꯨꯛꯅꯤ ꯏꯕꯥꯏ, ꯏꯕꯥꯏ꯫ ꯑꯗꯨꯅꯦ, ꯑꯗꯨꯒꯤꯅꯦ ꯊꯛꯏꯁꯦ꯫ ꯑꯗꯣ ꯑꯩ ꯍꯧꯖꯤꯛꯇꯤ ꯀꯩꯝ ꯇꯧꯗ꯭ꯔꯦ, ꯐꯤꯗꯤꯡ ꯐꯤꯗꯤꯡꯁꯨ ꯆꯣꯡꯉꯔꯣꯏ꯫ ꯃꯥ ꯍꯣꯔꯦꯟꯗꯤ ꯑꯩꯅ ꯁꯣꯏꯗꯅ ꯂꯃꯟ ꯈꯨꯝꯒꯗꯕꯅꯤ꯫ ꯈꯨꯝꯒꯗꯕꯅꯤ ꯏꯕꯥꯏ꯫ ꯃꯥ ꯉꯥꯏꯔꯨꯁꯤ ꯂꯥꯎ, ꯂꯝꯕꯤꯗ꯫ ꯂꯥꯎ, ꯆꯠꯂꯣ꯫ ꯃꯥ ꯍꯣꯔꯦꯟꯗꯤ ꯇꯧꯒꯗꯕꯅꯤ, ꯃꯥ ꯍꯣꯔꯦꯟ ꯇꯧꯒꯗꯕꯅꯤ꯫ ꯈꯪꯅꯤ ꯃꯥ꯫ ꯑꯩ ꯍꯣꯔꯦꯟ ꯌꯥꯒꯗꯕꯅꯤ ꯃꯥ꯫ ꯑꯩꯈꯣꯏ ꯏꯕꯥꯏꯒꯤ ꯅꯨꯄꯤꯗ ꯃꯥꯅ ꯎꯁꯤꯠꯇꯕ, ꯑꯩꯈꯣꯏ ꯏꯕꯥꯏꯒꯤ ꯅꯨꯄꯤꯗ ꯃꯥꯅ ꯈꯨꯠꯀ ꯊꯥꯗꯅ ꯈꯪꯅꯤ ꯃꯥ ꯍꯣꯔꯦꯟꯗꯤ ꯏꯕꯥꯏ ꯇꯧꯁꯤꯀꯣ ꯃꯥꯁꯦ꯫ ꯉꯥꯏꯈꯣꯅꯦ, ꯑꯩꯁꯦ ꯃꯥ ꯂꯥꯛꯇꯣꯏ ꯂꯝꯕꯤꯗꯣ ꯀꯔꯣꯝꯗꯅꯣ? ꯁꯣꯝꯗ ꯎꯅꯤ ꯚꯥꯏ꯫ ꯁꯣꯝ ꯅꯥꯀꯟꯗꯅꯦ꯫ ꯑꯗꯨꯗꯤ ꯑꯩꯈꯣꯏ ꯑꯁꯤꯗ ꯂꯨꯝꯃꯁꯤ꯫ ꯁ꯭ꯋꯥꯏꯗ ꯂꯨꯝꯃꯁꯤ ꯚꯥꯏ꯫ ꯑꯗꯨꯅꯤ ꯀꯣ꯫ A few minutes later. ꯃꯥꯒꯤ ꯂꯨꯝꯐꯨ ꯇꯣꯝꯕꯗꯣ ꯍꯧꯖꯤꯛ ꯐꯥꯎꯕ ꯂꯥꯛꯇꯦ꯫ ꯀꯤꯔ ꯆꯥꯔꯅꯤ꯫ ꯑꯦ, ꯚꯥꯏ, ꯑꯥꯗ ꯂꯩ, ꯑꯥꯗ ꯂꯩ꯫ ꯀꯗꯥꯏ, ꯀꯗꯥꯏ? ꯂꯨꯝꯐꯨ ꯇꯣꯝꯕ, ꯂꯨꯝꯐꯨ ꯇꯣꯝꯕ꯫ ꯏꯕꯥꯏ, ꯅꯪꯒꯤ ꯅꯍꯥꯟꯒꯤ ꯃꯤ ꯈꯨꯐꯨꯗꯨꯗꯤ ꯄꯦꯜꯂꯤꯍꯦ꯫ ꯅꯨꯄꯤ ꯑꯉꯥꯡ ꯑꯝ ꯂꯦꯝ ꯊꯥꯗꯦ꯫ ꯃꯥꯏ ꯇꯣꯝꯕ ꯑꯉꯥꯡꯗꯨ ꯑꯩ ꯌꯥꯎꯔꯝꯗ꯭ꯔꯗꯤ ꯃꯥ ꯁꯤꯗ꯭ꯔꯤꯃꯤꯅꯦ ꯃꯥ ꯚꯥꯏ꯫ ꯂꯝꯕꯤꯁꯤꯗ ꯃꯤ ꯑꯃꯅꯤꯇꯪꯒ ꯇꯔꯛ ꯇꯔꯛ ꯂꯥꯛꯑꯗꯤ ꯑꯩꯒꯤꯗꯤ ꯆꯩꯁꯤꯅ ꯍꯨꯏꯠ ꯍꯨꯏꯠ꯫ ꯂꯩꯀꯥꯏꯁꯤꯗ ꯑꯩꯉꯣꯟꯗꯒꯤ ꯍꯦꯟꯅ ꯐꯥꯎꯕ ꯀꯅꯥꯕꯨ ꯂꯩꯒꯦꯅꯦ ꯏꯁꯦꯟ? ꯆꯨꯝꯃꯤꯅꯦ ꯏꯕꯥꯏ꯫ ꯏꯕꯥꯏꯒꯤ ꯂꯤꯆꯩ ꯃꯔꯨꯁꯤꯒꯤ ꯃꯃꯥꯡꯗ ꯀꯅꯥꯕꯨ ꯂꯦꯞꯄ ꯉꯝꯗꯣꯏꯒꯦꯅꯦ ꯏꯕꯥꯏ? ꯑꯗꯨꯅꯤ, ꯑꯗꯨꯅꯤ꯫ ꯂꯩꯀꯥꯏꯁꯤꯗ ꯐꯥꯎ ꯀꯅꯥ ꯀꯅꯥ ꯂꯩꯒꯦꯅꯦ? ꯃꯁꯤ ꯑꯩ ꯍꯦꯛꯇ ꯌꯥꯜꯂꯒꯦꯗ ꯃꯁꯤ꯫ ꯑꯣꯀꯦ꯫ ꯃꯥ ꯍꯣꯔꯦꯟꯗꯤ ꯑꯩꯅ ꯅꯨꯡꯉꯥꯏꯗꯣꯔꯤꯅꯤ꯫ ꯃꯉꯛꯁꯝꯗꯨ ꯆꯣꯞꯅ ꯌꯥꯜꯂꯒ ꯍꯣꯔꯦꯟ ꯃꯥꯏ ꯃꯉꯛꯁꯝꯗꯨ ꯐꯤꯔꯤꯡ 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 ꯀꯥꯏ ꯃꯔꯤꯟ ꯃꯇꯥꯁꯤꯒ ꯑꯩꯉꯣꯟꯗ ꯁꯤꯡꯅꯕ ꯁꯥꯔꯤꯅꯦ꯫ ꯑꯁ, ꯁꯤꯗꯤ ꯊꯋꯥꯏ ꯍꯤꯡꯅꯕ ꯆꯦꯜꯍꯧꯔꯒꯦꯗ꯫ ꯍꯨꯏꯠ, ꯉꯥꯏꯈꯣ! ꯍꯩꯖꯥꯡꯒꯁꯨ ꯄꯥꯏꯗꯅ, ꯍꯨꯏꯠ, ꯊꯥꯗꯣꯛꯎꯅꯦ꯫ ꯃꯀ꯭ꯂꯥꯛꯀꯁꯨ ꯅꯤꯛꯏꯅꯤ ꯃꯁꯦ꯫ ꯅꯨꯡꯇꯤ ꯅꯨꯃꯤꯠ ꯈꯨꯗꯤꯡꯒꯤ ꯑꯩꯅ ꯆꯥꯅꯕ ꯌꯦꯟꯕꯥ ꯂꯥꯕ ꯑꯃꯃꯝ ꯄꯨꯔꯛꯀꯗꯕꯅꯤ꯫ ꯍꯥ? ꯑꯩꯅ? ꯍꯥ, ꯑꯩꯅꯗꯤ ꯀꯩ? ꯑꯩꯅ ꯍꯥꯏꯕꯗꯤ ꯅꯨꯡꯇꯤ ꯅꯨꯃꯤꯠ ꯈꯨꯗꯤꯡꯒꯤ ꯅꯪꯅ ꯆꯥꯅꯕ ꯌꯦꯟ ꯑꯃꯃꯝ ꯄꯨꯔꯛꯀꯦ ꯍꯥꯏꯕ꯫ ꯑꯗꯨꯅꯤ꯫ ꯑꯗꯨꯅ ꯃꯌꯥꯝ ꯚꯤꯗꯤꯑꯣꯗꯣ ꯀꯩꯒꯨꯝꯕ ꯅꯨꯡꯉꯥꯏꯕ ꯇꯥꯔꯒꯗꯤ ꯂꯥꯏꯛ ꯇꯧꯕ ꯀꯥꯎꯕꯤꯒꯅꯨ, ꯁꯤꯌꯔ ꯇꯧꯁꯤꯜꯂꯝꯃꯣ, ꯑꯗꯨꯒ ꯁꯕꯁꯀ꯭ꯔꯥꯏꯕ ꯃꯆꯥ ꯑꯃꯇꯪꯒ ꯅꯝꯁꯤꯜꯂꯝꯃꯣ, ꯑꯗꯨꯒ ꯑꯩꯒꯤ ꯆꯦꯅꯦꯜ ꯑꯁꯤꯕꯨ 1K ꯍꯌꯦꯡ ꯍꯪꯆꯤꯠꯁꯤꯒꯤ ꯃꯅꯨꯡꯗ ꯌꯧꯍꯟꯕꯤꯔꯝꯃꯣ꯫ ꯑꯗꯨꯒ ꯀꯩꯒꯨꯝꯕ ꯑꯩꯈꯣꯏꯒꯤ ꯍꯧꯖꯤꯛꯀꯤ ꯚꯤꯗꯤꯑꯣꯁꯦ ꯀꯩꯒꯨꯝꯕ ꯅꯨꯡꯉꯥꯏꯕꯤꯗ꯭ꯔꯒꯗꯤ ꯃꯌꯥꯝꯅ ꯀꯃꯦꯟꯗ ꯈꯔ ꯍꯥꯏꯕꯤꯔꯝꯃꯣ, ꯍꯥꯏꯗꯤ ꯁꯤ ꯁꯥꯎꯟ ꯅꯨꯡꯉꯥꯏꯇꯕ ꯑꯣꯏꯗꯣꯏꯅ ꯑꯃ ꯑꯣꯏꯗꯣꯏꯅ ꯁꯤ ꯅꯨꯡꯉꯥꯏꯇꯦ ꯈꯣꯠꯇꯦ, ꯑꯗꯒꯤ ꯅꯣꯏꯒꯤ ꯀꯦꯃꯦꯔꯥ ꯈꯨꯅꯝ ꯈꯣꯠꯅꯝ ꯑꯗꯨ ꯅꯨꯡꯉꯥꯏꯇꯦ ꯈꯣꯠꯇꯦ ꯍꯥꯏꯕꯗꯨ ꯑꯗꯨꯝ ꯍꯥꯏꯕꯤꯔꯝꯃꯣ꯫ ꯑꯩꯈꯣꯏ ꯑꯍꯥꯟꯕꯅꯤ ꯁꯤꯒꯤ ꯚꯤꯗꯤꯑꯣ, ꯁꯣꯔꯠ ꯐꯤꯂꯝ ꯚꯤꯗꯤꯑꯣ ꯅꯝꯖꯔꯤꯁꯦ꯫ ꯁꯤ ꯑꯍꯥꯟꯕ ꯑꯣꯏꯗꯣꯏꯅꯤꯀꯣ? ꯃꯥꯅꯦ꯫ ꯑꯍꯥꯟꯕꯅꯤ, ꯑꯗꯨꯅ ꯃꯌꯥꯝꯅꯁꯨ ꯍꯦꯟꯅ ꯈꯪꯕꯤꯔꯝꯒꯅꯤ꯫ ꯑꯍꯥꯟꯕ ꯅꯝꯕ ꯚꯤꯗꯤꯑꯣ ꯑꯣꯏꯗꯅ ꯅꯥꯇꯩ ꯈꯤꯇꯪꯗꯤ ꯆꯥꯖꯗꯕꯅꯤ, ꯑꯗꯨꯕꯨ ꯃꯇꯨꯡ ꯇꯥꯕ ꯚꯤꯗꯤꯑꯣꯗ ꯐꯖꯅꯕ ꯃꯌꯥꯝꯒꯤꯗꯃꯛꯇ ꯍꯣꯠꯅꯖꯔꯛꯀꯦ꯫